ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯄꯥꯎ ꯈꯔ꯫ ꯐꯣꯔꯦꯟ ꯈꯣꯡꯆꯠꯇ ꯊꯧꯅꯥ ꯂꯩꯕ PM Modi ꯃꯅꯤꯄꯨꯔꯗ ꯆꯠꯅꯕꯒꯤ ꯃꯇꯝ ꯂꯩꯇ꯭ꯔꯕ꯭ꯔꯥ? ꯖꯥꯏꯔꯥꯝ ꯔꯃꯦꯁ꯫ ꯐꯣꯔꯦꯟ ꯈꯣꯡꯆꯠꯇ ꯊꯧꯅꯥ ꯂꯩꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯆꯠꯅꯕꯒꯤ ꯃꯇꯝ ꯂꯩꯇ꯭ꯔꯕ꯭ꯔꯥ ꯍꯥꯏꯅ ꯀꯣꯡꯒ꯭ꯔꯦꯁꯀꯤ ꯖꯦꯅꯔꯦꯜ ꯁꯦꯀ꯭ꯔꯦꯇꯔꯤ ꯀꯝꯃꯨꯅꯤꯀꯦꯁꯟ ꯖꯥꯏꯔꯥꯝ ꯔꯃꯦꯁꯅ ꯐꯣꯡꯗꯣꯛꯈ꯭ꯔꯦ꯫ ꯃꯍꯥꯛꯅ ꯑꯦꯛꯁꯇ ꯊꯥꯒꯠꯄ ꯄꯣꯁ ꯑꯃꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯪ 2023ꯗꯒꯤ ꯉꯁꯤ ꯐꯥꯎꯕ ꯑꯇꯣꯞꯄ ꯂꯩꯕꯥꯛ 35ꯗ ꯆꯠꯈ꯭ꯔꯦ꯫ ꯑꯗꯨꯕꯨ ꯑꯋꯥꯕ ꯇꯥꯔꯕ ꯃꯅꯤꯄꯨꯔꯗꯗꯤ ꯆꯠꯅꯕꯒꯤ ꯃꯇꯝ ꯑꯃꯠꯇ ꯂꯩꯇꯕ ꯑꯁꯤ ꯄꯨꯛꯅꯤꯡ ꯅꯨꯡꯁꯤꯅꯤꯡꯉꯥꯏꯅꯤ ꯍꯥꯏꯅ ꯃꯍꯥꯛꯅ ꯄꯦꯟꯗꯕ ꯑꯃꯁꯨꯡ ꯅꯨꯡꯉꯥꯏꯇꯕ ꯐꯣꯡꯗꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡꯗꯒꯤ ꯍꯧꯔꯒ ꯇꯣꯉꯥꯟ ꯇꯣꯉꯥꯟꯕ ꯂꯩꯕꯥꯛ ꯑꯍꯨꯝ, ꯁꯥꯏꯄ꯭ꯔꯁ, ꯀꯅꯥꯗꯥ ꯑꯃꯁꯨꯡ ꯀ꯭ꯔꯣꯁꯤꯌꯥꯗ ꯆꯠꯈꯤꯕ ꯑꯁꯤ ꯀꯣꯡꯒ꯭ꯔꯦꯁ ꯖꯦꯅꯔꯦꯜ ꯁꯦꯀ꯭ꯔꯦꯇꯔꯤ ꯖꯥꯏꯔꯥꯝ ꯔꯃꯦꯁꯅ ꯄꯦꯟꯗꯕ ꯐꯣꯡꯗꯣꯛꯈ꯭ꯔꯦ꯫ ꯄꯟꯕ ꯌꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯩꯕꯥꯛ ꯑꯍꯨꯝ, ꯁꯥꯏꯄ꯭ꯔꯁ, ꯀꯅꯥꯗꯥ ꯑꯃꯁꯨꯡ ꯀ꯭ꯔꯣꯁꯤꯌꯥ ꯈꯣꯡꯆꯠꯀꯤ ꯑꯍꯥꯟꯕ ꯑꯣꯏꯅ ꯉꯔꯥꯡ ꯁꯥꯏꯄ꯭ꯔꯁꯇ ꯊꯨꯡꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯤ꯫ ꯄꯥꯎꯒꯤ ꯂꯤꯈꯨꯟ ꯑꯃꯒꯤ ꯃꯇꯨꯡ ꯏꯟꯅ, PM ꯃꯣꯗꯤꯒꯤ ꯈꯣꯡꯆꯠ ꯑꯁꯤ ꯍꯧꯈꯤꯕ ꯆꯍꯤ 20ꯒꯤ ꯃꯇꯨꯡ ꯂꯩꯕꯥꯛ ꯑꯗꯨꯗ ꯊꯨꯡꯈꯤꯕ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯂꯥꯔꯅꯥꯀꯥ ꯏꯟꯇꯔꯅꯦꯁꯅꯦꯜ ꯑꯦꯌꯔꯄꯣꯔꯠꯇ ꯁꯥꯏꯄ꯭ꯔꯁꯀꯤ ꯄ꯭ꯔꯁꯤꯗꯦꯟꯠ ꯅꯤꯀꯣꯁ ꯈ꯭ꯔꯤꯁꯇꯣꯗꯣꯂꯤꯗꯦꯁꯅ ꯍꯔꯥꯎ ꯇꯌꯥꯝꯅ ꯑꯣꯛꯈꯤ꯫ ꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯑꯗꯨꯒꯤ ꯂꯥꯛꯇꯨꯅ ꯃꯐꯝ ꯑꯗꯨꯗ ꯈꯨꯟꯗꯥꯗꯨꯅ ꯂꯩꯔꯤꯕ ꯏꯟꯗꯤꯌꯥ ꯃꯆꯥꯁꯤꯡꯅ ꯃꯍꯥꯛꯄꯨ ꯇꯔꯥꯝꯅ ꯑꯣꯛꯄꯒꯤ ꯊꯧꯔꯝꯗ ꯁꯔꯨꯛ ꯌꯥꯈꯤ ꯍꯥꯏꯔꯤ꯫ ꯃꯁꯤꯒꯤ ꯃꯇꯨꯡ ꯇꯥꯔꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯁꯥꯏꯄ꯭ꯔꯁꯀꯤ ꯄ꯭ꯔꯁꯤꯗꯦꯟꯠꯅ ꯂꯨꯆꯤꯡꯕ ꯂꯩꯕꯥꯛ ꯑꯅꯤꯒꯤ ꯂꯂꯣꯟ ꯏꯇꯤꯛꯀꯤ ꯃꯍꯨꯠ ꯀꯥꯡꯕꯨꯁꯤꯡ ꯌꯥꯎꯅ ꯃꯤꯐꯝ ꯄꯥꯡꯊꯣꯛꯈꯤ ꯍꯥꯏꯔꯤ꯫ ꯇꯨꯡꯗ ꯁꯥꯏꯄ꯭ꯔꯁꯀꯤ ꯄ꯭ꯔꯥꯏꯝ ꯃꯤꯅꯤꯁꯇꯔꯅ G7ꯒꯤ ꯑꯋꯥꯡꯕ ꯊꯥꯛꯀꯤ ꯃꯤꯐꯝ ꯌꯥꯎꯅꯕꯒꯤꯗꯃꯛ ꯀꯅꯥꯗꯥ ꯆꯠꯀꯅꯤ ꯑꯃꯁꯨꯡ ꯃꯤꯐꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯂꯦꯝꯒꯤ ꯑꯣꯏꯕ ꯋꯥꯐꯝ ꯀꯌꯥꯒꯤ ꯃꯇꯥꯡꯗ ꯃꯍꯥꯛꯀꯤ ꯃꯣꯠ ꯐꯣꯡꯗꯣꯛꯀꯅꯤ ꯑꯃꯁꯨꯡ ꯃꯤꯐꯝ ꯑꯗꯨꯗ ꯌꯥꯎꯕ ꯂꯥꯛꯄ ꯂꯩꯕꯥꯛ ꯀꯌꯥꯒꯤ ꯂꯨꯆꯤꯡꯕꯁꯤꯡꯒꯁꯨ ꯎꯅꯒꯅꯤ ꯍꯥꯏꯈꯤ꯫ ꯃꯍꯥꯛꯀꯤ ꯈꯣꯡꯆꯠꯀꯤ ꯑꯔꯣꯏꯕꯗ PM ꯃꯣꯗꯤꯅ ꯀ꯭ꯔꯣꯁꯤꯌꯥꯗ ꯆꯠꯀꯅꯤ꯫ ꯃꯁꯤ ꯏꯟꯗꯤꯌꯥꯒꯤ ꯄ꯭ꯔꯥꯏꯝ ꯃꯤꯅꯤꯁꯇꯔ ꯑꯃꯅ ꯂꯩꯕꯥꯛ ꯑꯗꯨꯗ ꯆꯠꯄ ꯏꯍꯥꯟ ꯍꯥꯟꯕ ꯑꯋꯥꯡꯕ ꯊꯥꯛꯀꯤ ꯈꯣꯡꯆꯠ ꯑꯃꯅꯤ ꯍꯥꯏꯔꯤ꯫ ꯀ꯭ꯔꯣꯁꯤꯌꯥ ꯑꯁꯤ India Middle East Europe Economic Corridorꯒꯤ ꯃꯄꯨꯡ ꯑꯣꯏꯕ ꯃꯄꯥꯡ ꯑꯃ ꯑꯣꯏꯅ ꯂꯧꯔꯤ ꯑꯃꯁꯨꯡ ꯈꯣꯡꯆꯠ ꯑꯁꯤꯅ ꯏꯟꯗꯤꯌꯥ ꯑꯃꯁꯨꯡ ꯀ꯭ꯔꯣꯁꯤꯌꯥꯒꯤ ꯃꯔꯤ ꯆꯦꯠꯁꯤꯟꯅꯅꯕ ꯑꯆꯧꯕ ꯈꯣꯡꯊꯥꯡ ꯑꯃꯁꯨ ꯑꯣꯏꯔꯒꯅꯤ꯫ ꯄ꯭ꯔꯥꯏꯝ ꯃꯤꯅꯤꯁꯇꯔ ꯃꯣꯗꯤꯒꯤ ꯈꯣꯡꯆꯠ ꯍꯧꯔꯝꯗꯥꯏꯗ ꯄꯤꯈꯤꯕ ꯋꯥꯔꯣꯜꯗ ꯃꯍꯥꯛꯅ ꯍꯥꯏ, ꯁꯥꯏꯄ꯭ꯔꯁ ꯑꯁꯤ ꯏꯟꯗꯤꯌꯥꯒ ꯌꯥꯝꯅ ꯅꯛꯅꯕ ꯃꯔꯨꯞ ꯃꯄꯥꯡ ꯑꯣꯏꯕ ꯂꯩꯕꯥꯛ ꯑꯃꯅꯤ ꯑꯃꯁꯨꯡ ꯃꯦꯗꯤꯇꯔꯦꯅꯤꯌꯟ ꯂꯝꯗꯝ ꯑꯃꯗꯤ ꯌꯨꯔꯣꯄꯤꯌꯟ ꯌꯨꯅꯤꯌꯟꯒꯤ ꯃꯔꯨꯑꯣꯏꯕ ꯃꯄꯥꯡ ꯑꯃꯁꯨꯅꯤ ꯍꯥꯏꯅ ꯐꯣꯡꯗꯣꯛꯈꯤ ꯍꯥꯏꯔꯤ꯫ ꯑꯃꯔꯣꯝꯗꯅ, ꯂꯧꯃꯤꯁꯤꯡꯒꯤ ꯀꯝꯄꯦꯟꯁꯦꯁꯟ ꯑꯣꯏꯅ ꯂꯧ ꯁꯪꯉꯝ ꯑꯃꯗ ꯂꯨꯄꯥ ꯂꯥꯈ 1ꯗꯒꯤ ꯇꯥꯗꯅ ꯄꯤꯒꯗꯕꯅꯤ, ꯒꯣꯄꯦꯟ ꯂꯨꯋꯥꯡ꯫ ꯂꯧꯃꯤꯁꯤꯡꯒꯤ ꯀꯝꯄꯦꯟꯁꯦꯁꯟ ꯑꯣꯏꯅ ꯂꯧ ꯁꯪꯉꯝ ꯑꯃꯗ ꯂꯨꯄꯥ ꯂꯥꯈ 1ꯗꯒꯤ ꯇꯥꯗꯅ ꯄꯤꯒꯗꯕꯅꯤ ꯍꯥꯏꯅ ꯏꯔꯥꯕꯣꯠ ꯐꯥꯎꯟꯗꯦꯁꯟ ꯃꯅꯤꯄꯨꯔꯒꯤ ꯄ꯭ꯔꯁꯤꯗꯦꯟꯠ ꯀꯦ.ꯑꯦꯆ. ꯒꯣꯄꯦꯟ ꯂꯨꯋꯥꯡꯅ ꯐꯣꯡꯗꯣꯔꯛꯂꯤ꯫ ꯋꯥꯐꯝ ꯑꯁꯤ ꯉꯁꯤ ꯃꯦꯖꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈꯤꯕ ꯏꯔꯥꯕꯣꯠ ꯐꯥꯎꯟꯗꯦꯁꯟ ꯃꯅꯤꯄꯨꯔꯒꯤ 29ꯂꯛꯁꯨꯕ ꯐꯥꯎꯟꯗꯦꯁꯟ ꯗꯦ ꯊꯧꯔꯝꯒ ꯃꯔꯤ ꯂꯩꯅꯅ ꯒꯣꯄꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯍꯧꯈꯤꯕ ꯆꯍꯤ ꯈꯔꯒꯤ ꯃꯃꯥꯡꯗꯒꯤ ꯃꯅꯤꯄꯨꯔꯗ ꯏꯁꯤꯡ ꯏꯆꯥꯎ ꯇꯣꯏꯅ ꯊꯣꯛꯇꯨꯅ ꯂꯥꯛꯂꯤ꯫ ꯂꯣꯏꯅꯅ ꯏꯀꯪꯁꯨ ꯑꯗꯨꯝ ꯊꯣꯛꯂꯤ꯫ ꯃꯁꯤ ꯀ꯭ꯂꯥꯏꯃꯦꯠ ꯆꯦꯟꯖꯀꯤ ꯑꯆꯧꯕ ꯁꯥꯐꯨ ꯑꯃꯅꯤ꯫ ꯑꯁꯤꯒꯨꯝꯕ ꯀ꯭ꯂꯥꯏꯃꯦꯠ ꯆꯦꯟꯖꯀꯤ ꯑꯍꯣꯡꯕ ꯀꯌꯥ ꯑꯁꯤꯅ ꯂꯧꯃꯤ ꯁꯤꯟꯃꯤꯁꯤꯡꯅ ꯄꯣꯠꯊꯣꯛꯁꯤꯡ ꯄꯨꯊꯣꯛꯄꯗ ꯑꯗꯨꯛꯀꯤ ꯃꯇꯤꯛ ꯈꯨꯗꯣꯡꯆꯥꯗꯕ ꯀꯌꯥ ꯄꯤꯔꯤ꯫ ꯄꯣꯠꯊꯣꯛ ꯃꯔꯥꯡ ꯀꯥꯏꯅ ꯄꯨꯊꯣꯛꯄ ꯉꯝꯗꯕꯅ ꯂꯝꯗꯝ ꯑꯁꯤꯒꯤ ꯏꯀꯣꯅꯣꯃꯤꯗꯁꯨ ꯀꯥ ꯍꯦꯟꯅ ꯁꯣꯛꯆꯤꯟꯈ꯭ꯔꯦ꯫ ꯑꯃꯁꯨꯡ ꯂꯝꯗꯝ ꯑꯁꯤꯒꯤ ꯏꯀꯣꯅꯣꯃꯤꯒꯤ ꯐꯤꯕꯝ ꯑꯉꯛꯄ ꯐꯪꯅ ꯁꯣꯛꯆꯤꯜꯂꯤꯕ ꯃꯇꯝ ꯑꯁꯤꯗ ꯃꯄꯥꯜꯗꯒꯤ ꯂꯥꯛꯄ ꯁꯦꯀ꯭ꯌꯨꯔꯤꯇꯤ ꯐꯣꯔꯁ ꯀꯌꯥ ꯊꯝꯖꯤꯜꯂꯕꯁꯨ ꯂꯧꯃꯤꯁꯤꯡ ꯐ꯭ꯔꯤ ꯑꯣꯏꯅ ꯂꯧ ꯎꯕ ꯌꯥꯍꯟꯕ ꯉꯝꯗꯕ ꯍꯥꯏꯕꯁꯤ ꯇꯁꯦꯡꯅ ꯂꯥꯏꯕꯛ ꯊꯤꯕꯅꯤ꯫ ꯅꯤꯡꯊꯤꯅ ꯉꯥꯛ ꯁꯦꯟꯕ ꯉꯝꯂꯣꯏꯗꯕ ꯑꯣꯏꯔꯕꯗꯤ ꯁꯦꯀ꯭ꯌꯨꯔꯤꯇꯤ ꯐꯣꯔꯁꯁꯤꯡ ꯃꯁꯥ ꯃꯁꯥꯒꯤ ꯃꯔꯝꯗꯝꯗ ꯍꯜꯍꯟꯈ꯭ꯔꯣ꯫ ꯑꯩꯈꯣꯏꯅ ꯉꯝꯅꯕ ꯍꯣꯠꯅꯖꯔꯒꯦ꯫ ꯂꯧꯃꯤꯁꯤꯡꯒꯤ ꯐꯪꯐꯝ ꯊꯣꯛꯄ ꯀꯝꯄꯦꯟꯁꯦꯁꯟ ꯄꯤꯊꯣꯛꯄꯒ ꯂꯣꯏꯅꯅ ꯂꯧ ꯁꯪꯉꯝ ꯑꯃꯗ ꯂꯨꯄꯥ ꯂꯥꯈ 1ꯗꯒꯤ ꯇꯥꯗꯅ ꯄꯤꯅꯕ ꯋꯥꯐꯝꯁꯨ ꯇꯛꯁꯤꯜꯂꯒꯅꯤ ꯍꯥꯏꯔꯤ꯫ ꯐꯥꯎꯟꯗꯦꯁꯟ ꯗꯦꯒꯤ ꯊꯧꯔꯝ ꯑꯗꯨꯒ ꯃꯔꯤ ꯂꯩꯅꯅ Climate Action and Economic Generation Through Agricultural Activities ꯍꯥꯏꯕ ꯍꯤꯔꯝꯗ ꯅꯣꯡꯃꯒꯤ ꯑꯣꯏꯕ ꯄꯕ꯭ꯂꯤꯛ ꯗꯤꯁꯀꯁꯟ ꯑꯃꯁꯨ ꯄꯥꯡꯊꯣꯛꯈꯤ ꯍꯥꯏꯔꯤ꯫ ꯑꯃꯔꯣꯝꯗꯅ ꯅꯣꯡ ꯆꯨꯕꯗꯒꯤ ꯖꯤꯔꯤ ꯂꯝꯕꯤꯒꯤ ꯀꯥꯏꯐꯨꯟꯗꯥꯏꯗ ꯂꯦꯟꯁ꯭ꯂꯥꯏꯗ ꯊꯣꯛꯄꯗꯒꯤ ꯆꯠꯊꯣꯛ ꯆꯠꯁꯤꯟ ꯇꯧꯕ ꯌꯥꯗ꯭ꯔꯤ꯫ ꯅꯍꯥꯟ ꯑꯃꯗꯤ ꯉꯔꯥꯡ ꯁ꯭ꯇꯦꯠ ꯑꯁꯤꯒꯤ ꯃꯐꯝ ꯈꯔꯗ ꯅꯣꯡ ꯆꯨꯕꯅ ꯃꯔꯝ ꯑꯣꯏꯔꯒ ꯆꯤꯡ ꯅꯤꯡꯈꯥꯏꯕ ꯑꯃꯗꯤ ꯂꯝꯕꯤ ꯅꯝꯊꯈꯤꯕꯒꯤ ꯊꯧꯗꯣꯛ ꯀꯌꯥ ꯊꯣꯛꯂꯤ꯫ ꯃꯅꯤꯄꯨꯔꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡꯒꯤ ꯀꯥꯏꯐꯨꯟꯗꯥꯏꯗ ꯅꯣꯡ ꯆꯨꯕꯅ ꯃꯔꯝ ꯑꯣꯏꯔꯒ ꯉꯔꯥꯡꯗꯒꯤ, ꯍꯥꯏꯕꯗꯤ ꯅꯍꯥꯟꯗꯒꯤ ꯉꯔꯥꯡ ꯐꯥꯎꯕꯗ ꯆꯤꯡꯗꯒꯤ ꯂꯩꯅꯥꯡ ꯑꯃꯗꯤ ꯅꯨꯡꯆꯥꯛꯅꯆꯤꯡꯕ ꯀꯌꯥ ꯆꯦꯟꯊꯔꯛꯄꯅ ꯃꯔꯝ ꯑꯣꯏꯔꯒ ꯂꯝꯕꯤ ꯄꯔꯤꯡ ꯑꯁꯤꯗ ꯒꯥꯔꯤ ꯆꯠꯊꯣꯛ ꯆꯠꯁꯤꯟ ꯇꯧꯕ ꯌꯥꯈꯤꯗ꯭ꯔꯤ꯫ ꯉꯔꯥꯡꯁꯨ ꯅꯣꯅꯦ ꯗꯤꯁꯇ꯭ꯔꯤꯛꯇ ꯅꯣꯡ ꯆꯨꯕꯅ ꯃꯔꯝ ꯑꯣꯏꯔꯒ ꯃꯐꯝ ꯑꯗꯨꯗ ꯆꯤꯡꯊꯛꯇꯒꯤ ꯂꯩꯅꯥꯡꯁꯤꯡ ꯂꯦꯞꯇꯅ ꯆꯦꯟꯊꯔꯛꯂꯤ꯫ ꯃꯗꯨꯅ ꯃꯔꯝ ꯑꯣꯏꯔꯒ ꯖꯤꯔꯤꯕꯥꯝꯗꯒꯤ ꯏꯝꯐꯥꯜ ꯊꯣꯛꯂꯛꯄ ꯑꯃꯗꯤ ꯖꯤꯔꯤꯕꯥꯝ ꯇꯝꯅ ꯆꯪꯒꯗꯕ ꯒꯥꯔꯤꯁꯤꯡ ꯍꯧꯖꯤꯛ ꯄꯟꯗꯨꯅ ꯂꯩꯔꯤ ꯍꯥꯏꯔꯤ꯫ ꯑꯃꯔꯣꯝꯗ ꯏꯝꯐꯥꯜ ꯃꯣꯔꯦ ꯂꯝꯕꯤ ꯄꯔꯤꯡꯒꯤ ꯇꯦꯡꯅꯧꯄꯥꯜ ꯑꯦꯔꯤꯌꯥꯗ ꯉꯔꯥꯡ ꯑꯌꯨꯛ ꯈꯪꯍꯧꯗꯅ ꯃꯤꯇꯔ 20 ꯂꯣꯝ ꯁꯥꯡꯅ ꯂꯝꯕꯤ ꯇꯪꯈꯥꯏ ꯑꯃ ꯅꯝꯊꯈ꯭ꯔꯦ꯫ ꯊꯧꯗꯣꯛ ꯑꯗꯨꯅ ꯃꯤꯌꯥꯝꯅ ꯆꯠꯊꯣꯛ ꯆꯠꯁꯤꯟ ꯇꯧꯕꯗ ꯌꯥꯝꯅ ꯃꯤꯄꯥꯏꯕ ꯄꯣꯛꯅꯔꯦ ꯍꯥꯏꯔꯤ꯫ ꯕꯥꯏꯑꯣꯕꯔꯁ ꯅꯤꯠ ꯕꯥꯏꯑꯣꯂꯣꯖꯤ ꯇ꯭ꯌꯨꯇꯣꯔꯤꯌꯦꯜꯗꯒꯤ ꯅꯨꯡꯉꯥꯏꯔꯕ ꯄꯥꯎꯖꯦꯜ ꯑꯃ ꯄꯨꯗꯨꯅ ꯂꯥꯛꯆꯔꯤ꯫ ꯑꯦꯗꯃꯤꯁꯟ ꯍꯧꯖꯔꯒꯅꯤ꯫ ꯌꯥꯝꯅ ꯅꯨꯡꯉꯥꯏꯔꯤꯕ ꯄꯥꯎ ꯑꯃꯅ, ꯕꯥꯏꯑꯣꯕꯔꯁ ꯅꯤꯠ ꯕꯥꯏꯑꯣꯂꯣꯖꯤ ꯇ꯭ꯌꯨꯇꯣꯔꯤꯌꯦꯜꯒꯤ ꯃꯥꯏꯀꯩꯗꯒꯤ ꯅꯤꯠ 2025ꯇ ꯕꯥꯏꯑꯣꯂꯣꯖꯤꯗ ꯃꯥꯔꯛ 260 ꯅꯠꯇ꯭ꯔꯒꯅ ꯁꯤꯒꯤ ꯃꯊꯛꯇ ꯐꯪꯈꯤꯕ ꯁꯥꯇ꯭ꯔꯁꯤꯡꯒꯤ ꯑꯣꯏꯅ, ꯃꯦꯔꯤꯇꯣꯔꯤꯌꯁ ꯁ꯭ꯇꯨꯗꯦꯟꯠꯁꯤꯡꯒꯤ ꯑꯣꯏꯅ ꯐ꯭ꯔꯤ ꯁꯤꯞ ꯑꯃꯁꯨꯡ ꯀꯟꯁꯦꯁꯟ ꯄꯤꯖꯔꯤ꯫ ꯑꯦꯐꯣꯔꯗꯦꯕꯜ ꯐꯤꯁꯨ ꯑꯣꯏꯔꯕ ꯑꯦꯛꯁꯄꯤꯔꯤꯌꯦꯟꯁ ꯐꯦꯀꯜꯇꯤꯅꯁꯨ ꯇꯥꯛꯄꯤꯒꯅꯤ꯫ ꯃꯥꯔꯛ 360ꯒꯤ ꯃꯅꯨꯡꯗ 360 ꯐꯪꯅꯕ ꯇꯥꯔꯒꯦꯠꯀ ꯂꯣꯏꯅꯅ ꯅꯤꯠ ꯐꯣꯀꯁ ꯄ꯭ꯔꯤꯄꯦꯔꯦꯁꯟ ꯑꯃꯁꯨꯡ ꯀꯟꯁꯦꯞ ꯕꯦꯁ ꯇꯤꯆꯤꯡ, ꯑꯩꯈꯣꯏꯗ ꯈꯪꯗꯕ ꯁꯨꯡꯂꯩ ꯂꯩꯇꯅꯕꯒꯤꯗꯃꯛꯇ ꯍꯞꯇꯥ ꯈꯨꯗꯤꯡꯒꯤ ꯋꯤꯛꯂꯤ ꯇꯦꯁ ꯇꯧꯖꯒꯅꯤ꯫ ꯂꯤꯃꯤꯇꯦꯗ ꯁꯤꯠꯅꯤ꯫ ꯍꯥꯏꯔꯤꯕ ꯈꯨꯗꯣꯡꯆꯥꯕꯁꯤꯡ ꯑꯁꯤ ꯕꯥꯏꯑꯣꯕꯔꯁ ꯅꯤꯠ ꯕꯥꯏꯑꯣꯂꯣꯖꯤ ꯇ꯭ꯌꯨꯇꯣꯔꯤꯌꯦꯜꯗꯒꯤ ꯂꯧꯕꯤꯍꯧ꯫ ꯂꯣꯏꯅꯅ ꯑꯀꯨꯞꯄ ꯃꯔꯣꯜꯒꯤꯗꯃꯛ ꯍꯧꯖꯤꯛꯃꯛ ꯄꯥꯎ ꯐꯥꯎꯕꯤꯔꯛꯎ꯫ ꯑꯩꯈꯣꯏꯒꯤ ꯇꯦꯂꯤꯐꯣꯟ ꯅꯝꯕꯔꯗꯤ 9366473676 ꯅꯠꯇ꯭ꯔꯒꯅ ꯑꯩꯈꯣꯏꯒꯤ ꯑꯦꯗ꯭ꯔꯦꯁ ꯀ꯭ꯋꯥꯀꯩꯊꯦꯜ ꯊꯧꯅꯥꯎꯖꯝ ꯂꯩꯀꯥꯏ, ꯑꯣꯄꯣꯖꯤꯠ ꯇꯨ ꯑꯦꯁꯤꯌꯥꯟ ꯍꯣꯁꯄꯤꯇꯥꯜꯗ ꯂꯥꯛꯄꯤꯗꯨꯅ ꯑꯀꯨꯞꯄ ꯃꯔꯣꯜ ꯈꯪꯕꯤꯕ ꯌꯥꯒꯅꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯊꯝꯖꯔꯤ꯫ ꯀꯨꯀꯤꯁꯤꯡꯒꯤ ꯂꯝꯂꯧ ꯂꯥꯡ ꯂꯦꯞꯇ꯭ꯔꯤ, ꯃꯤꯇꯩꯁꯤꯡꯒꯤ ꯂꯧꯐꯝ ꯈꯨꯗꯨꯝ ꯆꯟꯁꯤꯜꯂꯤ꯫ ꯁ꯭ꯇꯦꯠ ꯑꯁꯤꯗ ꯏꯪ 2023ꯒꯤ ꯃꯦ 3ꯗꯒꯤ ꯆꯤꯟ ꯀꯨꯀꯤ ꯖꯧ ꯅꯥꯔꯀꯣ ꯇꯦꯔꯣꯔꯤꯁꯠꯁꯤꯡꯅ ꯃꯤꯇꯩ ꯃꯤꯌꯥꯝꯒꯤ ꯃꯊꯛꯇ ꯂꯥꯟꯗꯥꯁꯤꯟꯗꯨꯅ ꯄꯥꯛꯇꯛ ꯃꯤꯍꯥꯠꯀꯤ ꯏꯔꯣꯏꯅꯅ ꯌꯨꯝ ꯀꯩ ꯃꯩ ꯊꯥꯕ, ꯄꯣꯠꯆꯩ ꯍꯨꯔꯥꯟꯕ ꯑꯃꯗꯤ ꯁꯥ ꯁꯟ ꯍꯥꯠꯂꯒ ꯆꯥꯕꯒꯤ ꯊꯕꯛꯁꯤꯡ ꯆꯠꯊꯔꯛꯈꯤꯕꯗꯨꯒꯤ ꯃꯅꯨꯡ ꯆꯟꯅ ꯆꯤꯡꯌꯥꯒ ꯇꯥꯏꯅꯅ ꯂꯩꯕ ꯃꯤꯇꯩꯁꯤꯡꯒꯤ ꯂꯧꯐꯝꯁꯤꯡ ꯃꯨꯟꯕꯒꯤ ꯊꯕꯛꯁꯤꯡ ꯂꯦꯞꯇꯅ ꯆꯠꯊꯔꯤ꯫ ꯀꯨꯀꯤꯁꯤꯡꯅ ꯃꯤꯇꯩꯁꯤꯡꯒꯤ ꯂꯧꯐꯝꯁꯤꯡ ꯃꯨꯟꯈꯤꯕꯒꯤ ꯃꯅꯨꯡ ꯆꯟꯅ ꯂꯧ ꯄꯥꯟꯈ꯭ꯔꯕ ꯂꯧꯐꯝꯁꯤꯡꯗꯒꯤ ꯅꯝꯗꯨꯅ ꯐꯧ ꯂꯣꯛꯄꯒꯤ ꯊꯕꯛ ꯆꯠꯊꯔꯤ꯫ ꯃꯈꯣꯏꯅ ꯈꯣꯞꯆꯤꯟꯈ꯭ꯔꯕ ꯂꯧꯐꯝꯁꯤꯡꯗ ꯂꯧꯄꯨ ꯃꯤꯇꯩꯁꯤꯡꯅ ꯆꯪꯕꯗ ꯑꯊꯤꯡꯕ ꯄꯤꯔꯒ ꯂꯧꯎ ꯁꯤꯡꯎꯒꯤ ꯃꯈꯣꯏꯅ ꯆꯠꯊꯔꯛꯈꯤꯕ ꯆꯍꯤ 2 ꯃꯄꯨꯡ ꯐꯥꯖꯤꯜꯂꯛꯂꯤ꯫ ꯐꯤꯚꯝ ꯑꯁꯤꯗ ꯂꯩꯉꯥꯛꯅ ꯃꯤꯠꯌꯦꯡ ꯆꯪꯗꯨꯅ ꯂꯝꯍꯦꯟ ꯇꯨꯍꯦꯟꯕꯁꯤꯡ ꯀꯟꯇ꯭ꯔꯣꯜ ꯇꯧꯅꯕ ꯍꯣꯠꯅꯕꯒꯤ ꯃꯍꯨꯠ ꯃꯈꯣꯏꯕꯨ ꯑꯣꯏꯅ ꯉꯥꯛ ꯁꯦꯟꯗꯨꯅ ꯂꯧꯎ ꯁꯤꯡꯎꯒꯤ ꯊꯕꯛꯁꯤꯡ ꯆꯠꯊꯍꯜꯂꯤꯕ ꯑꯁꯤꯒꯤ ꯅꯨꯡꯒꯤ ꯑꯣꯏꯕ ꯃꯔꯝ ꯀꯔꯤ ꯂꯩꯕꯒꯦ ꯍꯥꯏꯕꯗꯨ ꯅꯩꯅꯕ ꯆꯨꯝꯃꯤ꯫ ꯍꯧꯔꯛꯐꯝ ꯈꯪꯗꯕ, ꯀꯗꯥꯏꯗꯒꯤ ꯂꯥꯛꯄꯅꯣ ꯍꯥꯏꯕꯁꯨ ꯈꯪꯗꯕꯁꯤꯡꯅ ꯂꯣꯒꯤ ꯋꯥꯡꯃꯗ ꯏꯟꯗꯣ ꯃ꯭ꯌꯥꯟꯃꯥꯔ ꯕꯣꯔꯗꯔ ꯉꯝꯈꯩ ꯂꯥꯟꯅ ꯆꯪꯁꯤꯜꯂꯛꯈꯤꯕ ꯇꯦꯔꯣꯔꯤꯁꯠꯁꯤꯡ ꯑꯗꯨ ꯂꯩꯉꯥꯛꯅ ꯃꯔꯥꯜꯒꯤ ꯃꯇꯨꯡ ꯏꯟꯅ ꯂꯣꯒꯤ ꯑꯣꯏꯕ ꯆꯩꯔꯥꯛ ꯄꯤꯕꯒꯤ ꯃꯍꯨꯠ ꯃꯈꯣꯏꯁꯤꯡꯕꯨ ꯃꯤꯅꯨꯡꯁꯤꯒ ꯂꯣꯏꯅꯅ ꯉꯥꯛ ꯁꯦꯟꯗꯨꯅ ꯊꯝꯂꯒ ꯃꯤꯇꯩꯁꯤꯡꯒꯤ ꯃꯊꯛꯇ ꯁꯤꯡꯅꯕꯒꯤ ꯊꯕꯛꯁꯤꯡ ꯈꯝ ꯊꯦꯡꯅ ꯆꯠꯊꯍꯜꯂꯤꯕ ꯑꯁꯤꯅ ꯃꯔꯝ ꯑꯣꯏꯔꯒ ꯃꯦꯟꯂꯦꯟ ꯏꯟꯗꯤꯌꯥꯒꯤ ꯂꯩꯉꯥꯛꯁꯤꯡꯒꯤ ꯊꯧꯁꯤꯜꯗ ꯃꯤꯌꯥꯝꯅ ꯄꯦꯟꯗꯕꯗꯒꯤ ꯂꯩꯉꯥꯛ ꯑꯃꯗꯤ ꯃꯤꯌꯥꯝ ꯑꯅꯤꯒꯤ ꯃꯔꯛꯇ ꯊꯥꯖꯅꯗꯕꯒꯤ ꯃꯨꯛꯅꯕ ꯊꯣꯛꯂꯤ꯫ ꯑꯃꯔꯣꯝꯗꯅ ꯂꯩꯕꯥꯛꯀꯤ ꯑꯄꯨꯟꯕ ꯁꯛꯇꯝ ꯊꯨꯒꯥꯏꯅꯕ ꯉꯝꯈꯩ ꯂꯥꯟꯅ ꯆꯪꯂꯛꯈꯤꯕ ꯇꯦꯔꯣꯔꯤꯁꯠꯁꯤꯡ ꯑꯁꯤꯅ ꯃꯈꯣꯏꯒꯤ ꯄꯥꯟꯗꯝ ꯐꯪꯂꯒꯅꯤ ꯍꯥꯏꯕꯒꯤ ꯊꯥꯖꯕꯗ ꯁꯤꯡꯅꯕꯒꯤ ꯆꯥꯡ ꯅꯣꯡꯃ ꯅꯣꯡꯃꯒꯤ ꯋꯥꯡꯈꯠꯂꯛꯈꯤꯕꯅꯤ꯫ ꯑꯄꯨꯟꯕꯒꯤ ꯁꯛꯇꯝ ꯊꯨꯒꯥꯏꯒꯅꯤ ꯍꯥꯏꯅ ꯈꯝ ꯊꯦꯡꯕ ꯋꯥꯔ ꯀ꯭ꯔꯥꯏꯝ ꯆꯠꯊꯔꯤꯕ ꯏꯂꯤꯒꯦꯜ ꯏꯃꯤꯒ꯭ꯔꯦꯟꯠꯁ, ꯆꯤꯟ ꯀꯨꯀꯤ ꯖꯧ ꯅꯥꯔꯀꯣ ꯇꯦꯔꯣꯔꯤꯁꯠꯁꯤꯡꯒ ꯏꯟꯗꯤꯌꯟ ꯁꯦꯀ꯭ꯌꯨꯔꯤꯇꯤ ꯐꯣꯔꯁꯁꯤꯡꯅ ꯉꯥꯛ ꯁꯦꯟꯗꯨꯅ ꯊꯝꯈꯤꯕꯗꯒꯤ ꯂꯩꯕꯥꯛ ꯑꯁꯤꯒꯤ ꯐꯥꯔꯁ ꯀ꯭ꯂꯥꯁ ꯁꯤꯇꯤꯖꯦꯟꯅꯤ ꯍꯥꯏꯔꯤꯕ ꯌꯦꯜꯍꯧꯃꯤ ꯃꯤꯇꯩꯁꯤꯡꯅ ꯅꯥꯏꯇꯣꯝ ꯇꯥꯍꯟꯕꯒꯤ ꯐꯤꯕꯝꯗ ꯎꯕ ꯐꯪꯂꯛꯈꯤꯕ ꯑꯁꯤ ꯃꯤꯇꯩꯁꯤꯡꯒꯤ ꯇꯨꯡꯗ ꯑꯣꯏꯔꯛꯀꯗꯕ ꯃꯔꯥꯏꯕꯛ ꯀꯔꯤ ꯐꯤꯕꯝ ꯑꯣꯏꯔꯛꯀꯗꯒꯦ ꯍꯥꯏꯕꯗꯨ ꯃꯤꯌꯥꯝ, ꯃꯔꯨ ꯑꯣꯏꯅ ꯂꯨꯆꯤꯡꯕꯁꯤꯡꯅ ꯅꯩꯅꯗꯨꯅ ꯀꯔꯝꯕ ꯃꯈꯜꯒꯤ ꯆꯦꯛꯁꯤꯟ ꯊꯧꯔꯥꯡ ꯂꯧꯈꯠꯀꯗꯒꯦ ꯍꯥꯏꯕꯗꯨ ꯊꯦꯡꯂꯕꯁꯨ ꯊꯦꯡꯅ ꯑꯆꯦꯠꯄ ꯐꯤꯔꯦꯞ ꯑꯃ ꯂꯧꯐꯝ ꯊꯣꯛꯏ꯫ ꯈꯨꯡꯒꯪꯒꯤ ꯃꯅꯨꯡ ꯍꯟꯖꯤꯟꯕ ꯂꯣꯏꯕꯤ ꯂꯣꯌꯥꯁꯤꯡꯗ ꯂꯩꯕ ꯃꯤꯇꯩꯁꯤꯡꯅ ꯆꯍꯤ ꯀꯌꯥꯗꯒꯤ ꯄꯇꯥ ꯂꯧꯐꯝꯁꯤꯡꯕꯨ ꯃꯈꯣꯏꯅ ꯈꯨꯗꯨꯝ ꯆꯟꯁꯤꯟꯕ ꯑꯃꯗꯤ ꯃꯤꯇꯩꯁꯤꯡꯅ ꯃꯁꯥꯒꯤ ꯂꯧꯐꯝꯗ ꯂꯧ ꯎꯅꯕ ꯆꯪꯕꯗ ꯑꯊꯤꯡꯕ ꯄꯤꯕꯒꯤ ꯋꯥꯊꯣꯛ ꯂꯩꯔꯤꯕꯁꯤ ꯂꯩꯉꯥꯛꯅ ꯁꯥꯟꯅꯕ ꯄꯣꯂꯤꯇꯤꯀꯦꯜ ꯗ꯭ꯔꯃꯥꯅꯤ ꯍꯥꯏꯅ ꯂꯧꯏ꯫ ꯃꯤꯇꯩ ꯑꯃꯁꯨꯡ ꯀꯨꯀꯤ ꯀꯥꯡꯂꯨꯞ ꯑꯅꯤꯒꯤ ꯃꯔꯛꯇ ꯀꯝꯃꯨꯅꯦꯜ ꯔꯥꯏꯌꯣꯠ ꯊꯣꯛꯍꯜꯂꯒ ꯃꯗꯨꯒꯤ ꯈꯨꯗꯣꯡꯆꯥꯕ ꯂꯧꯅꯕ ꯍꯣꯠꯅꯕꯗ ꯃꯔꯥꯜ ꯂꯩꯖꯗ꯭ꯔꯕ ꯃꯤꯇꯩꯁꯤꯡꯕꯨ ꯍꯤꯡꯁꯥ ꯌꯥꯏꯇꯝꯕꯁꯤꯡꯒꯤ ꯊꯥꯡꯐꯝ ꯑꯣꯏꯍꯜꯂꯕ ꯃꯇꯨꯡꯗ ꯑꯄꯨꯟꯕꯒꯤ ꯁꯛꯇꯝ ꯊꯨꯒꯥꯏꯅꯕ ꯍꯣꯠꯅꯕꯅꯤ ꯍꯥꯏꯕꯗ ꯍꯥꯏꯃꯟꯕ ꯊꯣꯛꯂꯣꯏ꯫ ꯉꯁꯤ ꯉꯁꯤꯃꯛ ꯃꯤꯇꯩꯁꯤꯡꯒꯤ ꯏꯝꯐꯥꯜ ꯏꯁꯀꯤ ꯁꯥꯗꯨ ꯂꯝꯄꯥꯛ ꯈꯨꯜꯗ ꯂꯩꯕ ꯃꯤꯇꯩꯁꯤꯡꯒꯤ ꯂꯧꯐꯝꯁꯤꯡꯗ ꯂꯧ ꯈꯣꯏꯕ ꯆꯪꯂꯨꯕꯗ ꯀꯨꯀꯤꯁꯤꯡꯅ ꯃꯈꯣꯏꯒꯤ ꯂꯧꯐꯝꯅꯤ, ꯂꯧ ꯈꯣꯏꯕ ꯌꯥꯔꯣꯏ ꯍꯥꯏꯅ ꯑꯊꯤꯡꯕ ꯄꯤꯕꯒ ꯂꯣꯏꯅꯅ ꯃꯤꯇꯩꯁꯤꯡꯗ ꯅꯥꯎꯔꯤ ꯀꯥꯞꯄ ꯑꯃꯗꯤ ꯅꯨꯡꯅ ꯊꯥꯕꯒꯤ ꯊꯕꯛꯁꯤꯡ ꯆꯠꯊꯔꯛꯈꯤꯕꯗꯒꯤ ꯅꯥꯀꯜ ꯑꯅꯤꯒꯤ ꯃꯔꯛꯇ ꯆꯥꯎꯅ ꯃꯨꯛꯅꯕ ꯊꯣꯛꯈ꯭ꯔꯦ꯫ ꯃꯤꯇꯩꯁꯤꯡꯅ ꯃꯁꯥꯒꯤ ꯂꯧꯐꯝꯗ ꯂꯧ ꯈꯣꯏꯕ ꯆꯪꯈꯤꯕ ꯑꯗꯨ ꯁꯦꯀ꯭ꯌꯨꯔꯤꯇꯤꯒꯤ ꯑꯌꯥꯕ ꯂꯧꯕꯒ ꯏꯔꯣꯏꯅꯅ ꯃꯐꯝ ꯑꯗꯨꯗ ꯃꯊꯧ ꯇꯥꯔꯤꯕ BSF ꯄꯔꯁꯣꯅꯦꯜꯁꯤꯡꯒ ꯂꯣꯏꯅꯅ ꯆꯠꯊꯕ ꯍꯧꯔꯛꯄꯗ ꯃꯁꯤꯡ ꯌꯥꯝꯂꯕ ꯀꯨꯀꯤꯁꯤꯡ ꯂꯥꯛꯇꯨꯅ ꯑꯊꯤꯡꯕ ꯄꯤꯔꯛꯈꯤꯕꯅꯤ꯫ ꯂꯧꯐꯝꯁꯤꯡ ꯑꯗꯨꯗꯒꯤ ꯏꯔꯥꯞ ꯂꯥꯞꯇꯅ ꯂꯩꯕ ꯆꯤꯡꯒꯤ ꯁꯔꯨꯛꯇ ꯀꯨꯀꯤ ꯇꯦꯔꯣꯔꯤꯁꯠꯁꯤꯡꯅ ꯑꯐꯕ ꯃꯈꯜꯒꯤ ꯂꯥꯜꯒꯤ ꯈꯨꯠꯂꯥꯏ ꯄꯥꯏꯔꯒ ꯂꯩꯕ ꯑꯃꯗꯤ ꯀꯣꯏꯆꯠ ꯆꯠꯄ ꯑꯗꯨ ꯃꯤꯌꯥꯝ ꯑꯃꯗꯤ ꯁꯦꯀ꯭ꯌꯨꯔꯤꯇꯤ ꯐꯣꯔꯁꯁꯤꯡꯅ ꯎꯔꯕꯁꯨ ꯃꯈꯣꯏꯁꯤꯡ ꯑꯗꯨ ꯐꯥꯕ ꯅꯠꯇ꯭ꯔꯒꯅ ꯇꯥꯛꯊꯣꯛꯈꯤꯅꯕ ꯍꯣꯠꯅꯗꯕꯒꯤ ꯃꯔꯝ ꯀꯔꯤꯒꯤꯅꯣ ꯍꯪꯕꯗ ꯃꯈꯣꯏꯗ ꯑꯣꯔꯗꯔ ꯄꯤꯔꯛꯇꯦ ꯍꯥꯏꯕꯁꯤ ꯂꯥꯏꯕꯛ ꯊꯤꯕꯅꯤ꯫ ꯈꯨꯠꯂꯥꯏ ꯄꯥꯏꯕ ꯀꯨꯀꯤꯁꯤꯡ ꯁꯦꯀ꯭ꯌꯨꯔꯤꯇꯤ ꯐꯣꯔꯁꯦꯁꯁꯤꯡꯅ ꯃꯤꯠꯃꯥꯡꯃꯛꯅ ꯎꯔꯕꯁꯨ ꯑꯣꯔꯗꯔ ꯐꯪꯗꯦ ꯍꯥꯏꯗꯨꯅ ꯇꯨꯃꯤꯟꯅ ꯂꯩꯕ ꯇꯥꯔꯕꯗꯤ ꯁꯦꯀ꯭ꯌꯨꯔꯤꯇꯤ ꯐꯣꯔꯁꯦꯁꯁꯤꯡ ꯂꯩꯕꯒꯤ ꯀꯥꯟꯅꯕ ꯀꯔꯤꯅꯣ ꯍꯥꯏꯕꯁꯤꯅꯤ꯫ ꯂꯣꯏꯅꯅ ꯀꯨꯀꯤꯁꯤꯡꯅ ꯑꯊꯤꯡꯕ ꯄꯤꯕꯗꯒꯤ ꯂꯧ ꯎꯕ ꯉꯝꯗꯅ ꯂꯩꯔꯤꯕ ꯂꯧꯔꯣꯛꯁꯤꯡ ꯍꯟꯗꯛ ꯆꯍꯤꯒꯤ ꯈꯔꯤꯞ ꯂꯧꯔꯣꯛ ꯅꯪꯅꯕ ꯂꯧ ꯎꯍꯟꯒꯅꯤ ꯍꯥꯏꯅ ꯀꯣꯀꯣꯃꯤ ꯐꯥꯔꯃꯔꯁꯁꯤꯡꯅ ꯐꯣꯡꯗꯣꯛꯈꯤꯕ ꯏꯀꯥꯟ ꯀꯥꯟꯅꯗꯅ ꯀꯨꯀꯤꯁꯤꯡꯅ ꯂꯧ ꯎꯕ ꯆꯪꯕꯗ ꯑꯊꯤꯡꯕ ꯄꯤꯔꯛꯈꯤꯕꯁꯤ ꯑꯆꯧꯕ ꯁꯤꯡꯅꯕ ꯑꯃꯅꯤ꯫ ꯍꯧꯖꯤꯛ ꯂꯩꯔꯤꯕ PR ꯂꯩꯉꯥꯛꯅ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯃꯤꯇꯩꯁꯤꯡꯅ ꯃꯁꯥꯒꯤ ꯂꯧꯐꯝꯗ ꯂꯧ ꯎꯕ ꯌꯥꯍꯟꯅꯅꯕ ꯑꯈꯟꯅꯕ ꯊꯧꯔꯥꯡ ꯂꯧꯈꯠꯇꯕ ꯇꯥꯔꯕꯗꯤ ꯂꯩꯉꯥꯛ ꯑꯁꯤ ꯅꯥꯀꯜ ꯅꯥꯃꯇꯒꯤ ꯑꯣꯏꯕ ꯂꯩꯉꯥꯛꯅꯤ ꯍꯥꯏꯅ ꯂꯧꯔꯣꯏꯗꯕꯒꯤ ꯃꯔꯝ ꯂꯩꯇꯦ꯫ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯁꯤꯡꯅꯔꯛꯈꯤꯕ ꯋꯥꯊꯣꯛꯀꯤ ꯋꯥꯔꯣꯏꯁꯤꯟ ꯄꯨꯔꯛꯅꯕ ꯍꯣꯠꯅꯔꯤ ꯍꯥꯏꯔꯕꯁꯨ, ꯂꯝꯍꯦꯟ ꯇꯨꯍꯦꯟꯕꯁꯤꯡꯅ ꯂꯥꯟꯒꯤ ꯀꯥꯏꯍꯧꯕ ꯂꯦꯞꯇ꯭ꯔꯤꯕ ꯃꯈꯩ ꯋꯥꯔꯣꯏꯁꯤꯟ ꯄꯨꯔꯛꯄ ꯉꯝꯂꯣꯏ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫